ꯑꯍꯥꯟꯕꯃꯛꯇꯗ MM ꯁ꯭ꯇꯣꯔꯤ ꯀꯂꯦꯛꯁꯟꯒꯤ ꯃꯥꯏꯀꯩꯗꯒꯤ ꯃꯤꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯒꯤ ꯑꯣꯏꯕ ꯔꯥꯁꯤꯐꯣꯟ ꯃꯤꯌꯥꯝꯗ ꯈꯪꯍꯟꯖꯔꯤ꯫ ꯉꯁꯤ ꯏꯉꯥꯒꯤ 5ꯅꯤ ꯄꯥꯟꯕ ꯃꯦꯒꯤ ꯇꯥꯔꯤꯛ 21, ꯁꯒꯣꯜꯁꯦꯟ, 2026ꯀꯤ ꯔꯥꯁꯤ 12ꯒꯤ ꯐꯣꯟ꯫ ꯍꯧꯖꯤꯛ ꯔꯥꯁꯤꯁꯤꯡꯒꯤ ꯐꯣꯟ ꯁꯟꯗꯣꯛꯅ ꯄꯤꯖꯔꯤ꯫ ꯃꯦꯁ ꯔꯥꯁꯤ, ꯃꯤꯠ ꯅꯨꯡꯉꯥꯏꯔꯣꯏ, ꯆꯪꯁꯤꯜꯂꯨꯕ ꯊꯕꯛ ꯊꯧꯔꯝꯗ ꯈꯨꯗꯣꯡꯆꯥꯗꯕ ꯊꯣꯛꯄ, ꯄꯨꯛꯅꯤꯡ ꯋꯥꯕ, ꯃꯇꯝ ꯃꯥꯡꯕꯅ ꯍꯦꯟꯕ ꯈꯨꯗꯣꯡꯊꯤꯕ ꯄꯤꯔꯤ꯫ ꯄꯛꯅꯕ ꯃꯆꯨꯗꯤ ꯀꯣꯝꯂꯥ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩ꯫ ꯃꯊꯪꯗ ꯕ꯭ꯔꯤꯁ ꯔꯥꯁꯤ꯫ ꯕ꯭ꯔꯤꯁ ꯔꯥꯁꯤ, ꯄꯣꯠ ꯆꯩ ꯐꯪꯕ, ꯀꯥꯟꯅꯕꯇ ꯑꯣꯏꯕ, ꯇꯧꯔꯨꯕ ꯊꯕꯛ ꯈꯨꯗꯤꯡ ꯃꯥꯏ ꯄꯥꯛꯄ, ꯍꯛꯆꯥꯡꯁꯨ ꯅꯨꯡꯉꯥꯏꯕ, ꯏꯃꯨꯡ ꯃꯅꯨꯡ ꯃꯣꯠ ꯇꯤꯟꯅꯅ ꯂꯩꯃꯤꯟꯅꯕ ꯅꯨꯃꯤꯠꯅꯤ꯫ ꯄꯛꯅꯕ ꯃꯆꯨꯅ ꯂꯩ ꯃꯆꯨ, ꯑꯗꯨꯒ ꯄꯛꯅꯕ ꯃꯥꯏꯀꯩꯅ ꯃꯩꯔꯝ ꯃꯥꯏꯀꯩꯅꯤ꯫ ꯃꯊꯪꯗ ꯃꯤꯊꯨꯟ ꯔꯥꯁꯤ꯫ ꯃꯤꯊꯨꯟ ꯔꯥꯁꯤꯒꯤ ꯑꯣꯏꯅ ꯂꯟ ꯊꯨꯝ ꯃꯌꯦꯡ ꯇꯥꯏ, ꯄꯥꯏꯈꯠꯂꯛꯄ ꯊꯕꯛꯇ ꯃꯔꯝ ꯑꯃ ꯅꯠꯇ꯭ꯔꯒ ꯑꯃꯅ ꯑꯌꯦꯠꯄ ꯑꯣꯏꯍꯜꯂꯤ, ꯃꯤꯅ ꯏꯊꯛꯇ ꯋꯥ ꯉꯥꯡꯉꯤ, ꯏꯀꯥꯏ ꯈꯨꯝꯅꯕ ꯃꯌꯦꯡ ꯇꯥꯏ꯫ ꯄꯛꯅꯕ ꯃꯆꯨꯅ ꯍꯤꯒꯣꯛ ꯃꯆꯨ, ꯍꯪꯒꯥꯝꯄꯥꯟ ꯃꯆꯨ, ꯑꯗꯨꯒ ꯄꯛꯅꯕ ꯃꯥꯏꯀꯩꯅ ꯑꯋꯥꯡ ꯑꯃꯁꯨꯡ ꯆꯤꯡꯈꯩꯅꯤ꯫ ꯃꯊꯪꯗ ꯀꯔꯀꯠ ꯔꯥꯁꯤ꯫ ꯀꯔꯀꯠ ꯔꯥꯁꯤꯁꯤ ꯀꯥꯟꯅꯕ ꯑꯣꯏꯒꯅꯤ, ꯂꯥꯏꯕꯛ ꯐꯕ ꯍꯦꯟꯒꯠꯀꯅꯤ, ꯅꯤꯡꯊꯤꯅ ꯄꯣꯊꯥꯕ ꯐꯪꯒꯅꯤ, ꯑꯆꯥ ꯑꯊꯛ, ꯐꯤꯔꯣꯜ, ꯂꯩꯇꯦꯡꯒꯤ ꯑꯣꯏꯕ ꯂꯟ ꯐꯪꯒꯅꯤ꯫ ꯄꯛꯅꯕ ꯃꯆꯨꯅ ꯍꯤꯒꯣꯛ ꯆꯪꯂꯞ ꯇꯧꯕ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩꯅꯤ꯫ ꯃꯊꯪꯗ ꯁꯤꯡꯍ ꯔꯥꯁꯤ꯫ ꯁꯤꯡꯍ ꯔꯥꯁꯤ, ꯑꯅꯧꯕ ꯊꯕꯛꯇꯤ ꯈꯨꯗꯣꯡꯆꯥꯗꯕ ꯑꯣꯏꯒꯅꯤ, ꯁꯦꯟ ꯍꯦꯟꯅ ꯆꯠꯀꯅꯤ, ꯄꯨꯛꯅꯤꯡ ꯋꯥꯒꯅꯤ꯫ ꯍꯥꯟꯅꯒꯤ ꯊꯕꯛꯇ ꯑꯈꯥꯡ ꯀꯟꯅ ꯑꯗꯨꯝ ꯆꯪꯁꯤꯟꯕꯤꯌꯨ, ꯃꯗꯨꯅ ꯍꯦꯟꯅ ꯀꯥꯟꯅꯒꯅꯤ꯫ ꯄꯛꯅꯕ ꯃꯆꯨꯅ ꯒꯦꯋꯥ ꯃꯆꯨ, ꯀꯣꯝꯂꯥ ꯃꯆꯨ ꯑꯃꯁꯨꯡ ꯁꯅꯥ ꯃꯥꯟꯕꯤ ꯃꯆꯨꯅꯤ, ꯑꯗꯨꯒ ꯄꯛꯅꯕ ꯃꯥꯏꯀꯩꯅ ꯃꯃꯥꯡ ꯃꯥꯏꯀꯩꯅꯤ꯫ ꯃꯊꯪꯗ ꯀꯩꯅꯥ ꯔꯥꯁꯤ꯫ ꯀꯩꯅꯥ ꯔꯥꯁꯤꯒꯤ ꯑꯣꯏꯅ ꯃꯥꯏꯀꯩ ꯀꯌꯥꯗꯒꯤ ꯂꯟ ꯊꯨꯝ ꯆꯪꯂꯛꯀꯗꯕ ꯅꯨꯃꯤꯠꯅꯤ꯫ ꯀꯨꯏꯅ ꯎꯅꯈꯤꯗ꯭ꯔꯕ ꯃꯔꯨꯞ ꯃꯄꯥꯡꯁꯤꯡ, ꯁꯥꯒꯩ ꯅꯥꯇꯩ ꯎꯅꯗꯨꯅ ꯍꯔꯥꯎ ꯅꯨꯡꯉꯥꯏꯕ ꯐꯣꯡꯗꯣꯛꯃꯤꯟꯅꯕ ꯐꯪꯒꯅꯤ꯫ ꯄꯛꯅꯕ ꯃꯆꯨꯅ ꯍꯪꯒꯥꯝꯄꯥꯟ ꯃꯆꯨ, ꯑꯗꯨꯒ ꯄꯛꯅꯕ ꯃꯥꯏꯀꯩꯅ ꯑꯋꯥꯡ ꯃꯥꯏꯀꯩꯅꯤ꯫ ꯃꯊꯪꯗ ꯇꯨꯂꯥ ꯔꯥꯁꯤ꯫ ꯇꯨꯂꯥ ꯔꯥꯁꯤ, ꯊꯣꯏꯅ ꯍꯦꯟꯅ ꯅꯨꯡꯉꯥꯏꯕ ꯐꯪꯒꯅꯤ꯫ ꯑꯆꯧ ꯑꯁꯥꯡ, ꯑꯉꯝ ꯑꯊꯧꯁꯤꯡꯗꯒꯤ ꯀꯥꯟꯅꯕ ꯅꯤꯡꯊꯤꯅ ꯐꯪꯒꯅꯤ꯫ ꯊꯕꯛ ꯈꯨꯗꯤꯡ ꯃꯥꯡꯒꯣꯜ ꯑꯣꯏꯕ, ꯂꯥꯏꯕꯛ ꯐꯕ ꯑꯣꯏꯒꯅꯤ꯫ ꯄꯛꯅꯕ ꯃꯆꯨꯅ ꯍꯤꯒꯣꯛ ꯃꯆꯨ, ꯑꯗꯨꯒ ꯄꯛꯅꯕ ꯃꯥꯏꯀꯩꯅ ꯃꯅꯤꯡ ꯃꯥꯏꯀꯩꯅꯤ꯫ ꯃꯊꯪꯗ ꯕ꯭ꯔꯤꯁꯤꯛ ꯔꯥꯁꯤ꯫ ꯅꯤꯡꯊꯧ ꯑꯉꯝꯕꯗꯒꯤ ꯑꯀꯤꯕ ꯐꯪꯏ, ꯌꯦꯛꯅꯕꯁꯨ ꯀꯜꯂꯤ, ꯄꯨꯛꯅꯤꯡ ꯂꯩꯇꯥꯔꯣꯏ, ꯊꯕꯛ ꯊꯧꯔꯝꯗ ꯑꯐꯥ ꯄꯨꯟꯅꯒꯅꯤ, ꯌꯥꯝꯅ ꯍꯩꯁꯤꯡꯅ ꯆꯠꯀꯗꯕꯅꯤ꯫ ꯄꯛꯅꯕ ꯃꯆꯨꯗꯤ ꯑꯉꯥꯡꯕ ꯃꯆꯨ, ꯑꯗꯨꯒ ꯃꯁꯤꯒ ꯅꯛꯅꯕ ꯃꯆꯨꯁꯤꯡ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ꯫ ꯃꯊꯪꯗ ꯙꯅꯨ ꯔꯥꯁꯤ꯫ ꯑꯋꯥ ꯑꯅꯥꯅ ꯍꯦꯟꯒꯗꯕ ꯅꯨꯃꯤꯠ ꯑꯣꯏꯅ ꯇꯧꯏ, ꯆꯦꯛꯁꯤꯟꯕꯤꯌꯨ꯫ ꯍꯤꯔꯝ ꯀꯌꯥꯗ ꯑꯃꯥꯡ ꯑꯇꯥ ꯊꯣꯛꯄ, ꯃꯔꯨꯞ ꯃꯄꯥꯡꯒ ꯈꯠꯅ ꯆꯩꯅꯕ, ꯃꯩꯗꯒꯤ ꯑꯀꯤꯕ ꯐꯪꯕ ꯌꯥꯏ꯫ ꯄꯛꯅꯕ ꯃꯆꯨꯅ ꯍꯤꯒꯣꯛ ꯃꯆꯨ, ꯍꯪꯒꯥꯝꯄꯥꯟ ꯃꯆꯨ ꯅꯠꯇ꯭ꯔꯒ ꯒꯦꯋꯥ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩ꯫ ꯃꯊꯪꯗ ꯃꯀꯔ ꯔꯥꯁꯤ꯫ ꯄꯥꯝꯖꯕ ꯄꯣꯠꯆꯩ ꯐꯪꯕ, ꯅꯨꯡꯁꯤ ꯋꯥꯏꯊꯨꯡꯅꯕ, ꯃꯤꯡꯆꯠ ꯑꯃꯁꯨꯡ ꯁꯦꯟ ꯐꯪꯕ, ꯃꯤꯅ ꯊꯥꯖꯕꯤꯕ, ꯑꯐꯕ ꯆꯤꯟꯖꯥꯛ ꯆꯥꯕ, ꯂꯥꯏꯕꯛ ꯐꯕ ꯅꯨꯃꯤꯠꯅꯤ꯫ ꯄꯛꯅꯕ ꯃꯆꯨꯅ ꯍꯩꯈꯥ ꯑꯃꯨꯟꯕ, ꯑꯗꯨꯒ ꯄꯛꯅꯕ ꯃꯥꯏꯀꯩꯅ ꯃꯈꯥ ꯃꯥꯏꯀꯩꯅꯤ꯫ ꯃꯊꯪꯗ ꯀꯨꯝꯚ ꯔꯥꯁꯤ꯫ ꯄꯨꯛꯅꯤꯡ ꯂꯧꯁꯤꯡ ꯊꯣꯛꯏ, ꯂꯟ ꯊꯨꯝ ꯐꯪꯏ, ꯃꯤꯅ ꯂꯥꯛꯆꯕ ꯉꯝꯗꯦ, ꯊꯕꯛ ꯈꯨꯗꯤꯡ ꯃꯥꯏ ꯄꯥꯛꯏ, ꯍꯛꯆꯥꯡ ꯐꯕ ꯅꯨꯡꯉꯥꯏꯕ, ꯌꯨꯝꯒꯤ ꯄꯨꯟꯁꯤ ꯐꯪꯕ ꯑꯣꯏ꯫ ꯄꯛꯅꯕ ꯃꯆꯨꯅ ꯍꯤꯒꯣꯛ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩꯅꯤ꯫ ꯃꯊꯪꯗ ꯃꯤꯅ ꯔꯥꯁꯤ꯫ ꯊꯕꯛ ꯊꯧꯔꯝꯗ ꯑꯀꯥꯏꯕ ꯑꯣꯏꯒꯜꯂꯤ, ꯑꯅꯥ ꯑꯌꯦꯛ ꯃꯥꯌꯣꯛꯅꯕ, ꯑꯋꯥ ꯑꯅꯥ, ꯑꯅꯥꯒꯤ ꯄꯥꯎ ꯍꯦꯟꯕ, ꯈꯜꯂꯨꯕ ꯅꯤꯡꯂꯨꯕ ꯑꯃ ꯍꯦꯛꯇ ꯑꯌꯦꯠꯄ ꯑꯣꯏꯕ ꯅꯨꯃꯤꯠ ꯑꯣꯏꯅ ꯇꯧꯏ꯫ ꯄꯛꯅꯕ ꯃꯆꯨꯅ ꯃꯪꯒ꯭ꯔꯥ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩꯅꯤ꯫ ꯄꯤꯖꯔꯤꯕ ꯃꯆꯨꯁꯤꯡ ꯑꯁꯤ ꯏꯁꯥꯅ ꯁꯦꯠ ꯏꯟꯕꯗ ꯅꯠꯇ꯭ꯔꯒ ꯂꯨꯃꯥꯜ ꯑꯣꯏꯅ ꯁꯤꯖꯤꯟꯅꯕꯗ ꯀꯥꯟꯅꯕ ꯐꯪꯕꯤꯒꯅꯤ꯫ ꯍꯧꯖꯤꯛ ꯃꯈꯥ ꯇꯥꯅ ꯄꯥꯎ ꯄꯥꯖꯔꯤ꯫ ꯋꯥꯔꯜ ꯀꯞ ꯇꯨꯗꯦ꯫ ꯉꯁꯤ ꯇꯥꯡ 21, ꯋꯥꯠꯂꯤꯕꯁꯨ ꯅꯨꯃꯤꯠ 21ꯅꯤ꯫ ꯏꯔꯥꯡ ꯂꯥꯡꯂꯕ ꯂꯩꯇꯥꯐꯝ ꯈꯪꯗ꯭ꯔꯕ ꯃꯅꯤꯄꯨꯔ ꯑꯃ ꯑꯣꯏꯔꯛꯂꯤꯕꯁꯤ ꯎꯅ ꯎꯅ, ꯈꯪꯅ ꯈꯪꯅ ꯀꯅꯥ ꯑꯃꯠꯇꯅ ꯆꯦꯛꯁꯤꯟ ꯊꯧꯔꯥꯡ ꯂꯧꯈꯠꯍꯧꯗ꯭ꯔꯕꯔꯥ? ꯅꯠꯇ꯭ꯔꯒ ꯃꯇꯝꯅ ꯄꯨꯔꯛꯄꯅꯤ ꯍꯥꯏꯒꯗꯧꯔꯤꯕ꯭ꯔꯥ? ꯑꯗꯨꯕꯨ ꯏꯔꯥꯡ ꯂꯥꯡꯂꯦ, ꯃꯆꯤ ꯈꯨꯗꯤꯡ ꯏꯅꯤꯟ ꯅꯤꯜꯂꯦ, ꯃꯐꯝ ꯈꯨꯗꯤꯡ ꯀꯌꯥꯝ ꯀꯨꯏꯅ ꯅꯤꯟꯗꯨꯅ ꯂꯩꯒꯗꯧꯔꯤ? ꯃꯤꯌꯥꯝꯒꯤ ꯂꯩꯉꯥꯛ, ꯃꯤꯌꯥꯝꯒꯤ ꯁꯥꯁꯟ, ꯏꯁꯝ ꯁꯝꯅ ꯗꯦꯃꯣꯀ꯭ꯔꯦꯁꯤ꯫ ꯗꯦꯃꯣꯀ꯭ꯔꯦꯁꯤ ꯆꯠꯄ ꯂꯩꯕꯥꯛꯁꯤꯡꯗꯗꯤ ꯌꯥꯝꯅ ꯅꯨꯡꯉꯥꯏ ꯍꯥꯏ꯫ ꯃꯅꯤꯄꯨꯔꯗꯅ ꯗꯦꯃꯣꯀ꯭ꯔꯦꯁꯤ ꯆꯠꯂꯒ ꯀꯔꯤꯒꯤ ꯑꯋꯥꯕ ꯊꯦꯡꯅꯔꯤꯕ? ꯑꯋꯥꯕ ꯀꯌꯥ ꯃꯥꯌꯣꯛꯅꯔꯤꯕ, ꯀꯟꯁꯇꯤꯇ꯭ꯌꯨꯁꯟꯅ ꯄꯤꯔꯤꯕ ꯋꯥꯍꯟꯊꯣꯛ ꯑꯗꯨꯒꯤ ꯃꯅꯨꯡꯗ ꯇꯧꯕ ꯌꯥꯕꯗꯨ ꯇꯧꯕꯗ ꯀꯔꯤꯁꯨ ꯑꯀꯥꯏꯕ ꯂꯩꯔꯝꯂꯣꯏ꯫ ꯍꯦꯛ ꯋꯥꯡꯃꯗ ꯇꯧꯔꯨꯔꯒꯅ ꯅꯤꯌꯣꯝ ꯆꯠꯅꯕꯤ ꯄꯨꯝꯅꯃꯛ ꯊꯨꯒꯥꯏꯕ꯫ ꯑꯗꯨ ꯑꯣꯏꯔꯕꯗꯤ ꯅꯤꯌꯣꯝꯒꯤ ꯃꯅꯨꯡꯗ ꯑꯌꯥꯕ ꯑꯗꯨ ꯄꯥꯡꯊꯣꯛꯄ ꯇꯥꯕ꯫ ꯋꯥꯔꯜ ꯀꯞꯁꯨ ꯃꯉꯥꯏ, ꯑꯌꯥꯕ ꯑꯗꯨꯒꯤ ꯃꯅꯨꯡꯗ ꯇꯧꯕ ꯉꯥꯛꯇꯅꯤ꯫ ꯑꯌꯥꯕ ꯑꯗꯨꯒꯤ ꯋꯥꯡꯃꯗ ꯍꯦꯛ ꯇꯧꯔꯨꯔꯒꯅ ꯑꯥꯎꯠ꯫ ꯀꯅꯥꯁꯨ ꯑꯥꯎꯠ ꯑꯣꯏꯅꯤꯡꯗꯦ꯫ ꯄꯤꯔꯤꯕ ꯅꯤꯌꯣꯝ ꯀꯥꯅꯟ ꯆꯠꯅ ꯄꯊꯥꯞ ꯑꯗꯨꯒꯤ ꯃꯅꯨꯡꯗ ꯐꯖꯅ ꯆꯠꯊꯔꯕ ꯃꯇꯨꯡꯗꯅꯤ ꯈ꯭ꯋꯥꯏꯗꯒꯤ ꯐꯖꯔꯕ ꯋꯥꯔꯜ ꯀꯞꯅ ꯉꯁꯤ ꯐꯥꯎꯕ ꯂꯥꯛꯂꯤꯕ꯫ ꯍꯧꯖꯤꯛꯁꯨ ꯑꯁꯨꯝ ꯅꯛꯁꯤꯜꯂꯛꯂꯤꯕ ꯑꯁꯤꯅꯤ꯫ ꯍꯧꯖꯤꯛꯇꯤ ꯅꯨꯃꯤꯠ 22ꯅꯤꯗ ꯃꯉꯥꯏꯔꯦ, ꯀꯨꯏꯗ꯭ꯔꯦ꯫ ꯋꯥꯔꯜ ꯀꯞꯅ ꯂꯥꯛꯂꯤꯕ ꯑꯁꯤꯒꯨꯝ ꯗꯦꯃꯣꯀ꯭ꯔꯦꯁꯤꯅ ꯄꯤꯔꯤꯕ ꯍꯛ ꯑꯗꯣ ꯃꯄꯨꯡ ꯐꯥꯅ ꯄꯥꯡꯊꯣꯛꯄ ꯉꯝꯕꯗ ꯃꯅꯤꯄꯨꯔꯁꯨ ꯏꯪꯕ ꯌꯥꯏ ꯃꯍꯧꯁꯥꯒꯨꯝ꯫ ꯑꯁꯨꯝ ꯑꯁꯨꯝ ꯁꯥꯡꯊꯔꯛꯂꯕꯗꯤ ꯑꯐꯕ ꯑꯣꯏꯔꯛꯂꯣꯏ ꯍꯥꯏꯅꯕꯁꯨ ꯌꯥꯎꯔꯤ꯫ ꯍꯥꯏꯅꯕ ꯍꯥꯏꯕꯁꯤꯒꯤ ꯑꯆꯨꯝꯕ ꯈꯔꯗꯤ ꯌꯥꯎꯔꯝꯒꯅꯤ꯫ ꯑꯆꯨꯝꯕ, ꯊꯧꯅꯥ ꯐꯕ, ꯃꯥꯌꯣꯛꯅꯕ ꯉꯝꯕ ꯄꯨꯝꯅꯃꯛꯁꯤꯕꯨꯅꯤ ꯉꯥꯏꯔꯤꯕ꯫ ꯀꯌꯥꯝ ꯀꯨꯏꯅ ꯉꯥꯏꯈꯤꯅꯤ? ꯅꯤꯡꯁꯤꯡꯂꯛꯏ ꯀꯕꯤ ꯃꯦꯝꯆꯧꯕꯤꯒꯤ ꯁꯩꯔꯦꯡ ꯑꯃ, "ꯄꯣꯛꯈꯥꯏꯔꯛꯂꯣ ꯅꯪꯁꯨ ꯃꯩꯇꯩ ꯅꯨꯄꯤꯒꯤ ꯁꯤꯌꯣꯝꯅꯨꯡꯗ, ꯀꯨꯝꯖꯥ ꯀꯌꯥ ꯂꯣꯜꯂꯛꯂꯤꯕ ꯑꯇꯨꯝꯕ ꯃꯩꯒꯤ ꯆꯤꯡ, ꯑꯇꯨꯝꯕ ꯃꯩꯒꯤ ꯆꯤꯡ"꯫ ꯑꯆꯨꯝꯕꯒꯤ ꯃꯃꯥꯡꯗ ꯑꯔꯥꯟꯕꯅ ꯀꯨꯏꯅ ꯂꯦꯞꯄ ꯉꯝꯗꯦ, ꯑꯗꯨꯕꯨ ꯑꯔꯥꯟꯕꯅ ꯍꯥꯖꯤꯜꯂꯕ ꯂꯝꯗꯝ ꯑꯃꯗꯗꯤ ꯑꯆꯨꯝꯕꯗꯨ ꯀꯤꯗꯨꯅ ꯂꯣꯠꯈꯤꯕ ꯉꯥꯛꯇꯅꯤ꯫ ꯑꯗꯨꯕꯨ ꯊꯧꯅꯥ ꯑꯃꯗꯤ ꯌꯥꯝꯅ ꯃꯔꯨ ꯑꯣꯏ꯫ ꯊꯧꯅꯥ ꯑꯁꯤ ꯌꯥꯎꯗ꯭ꯔꯕ ꯃꯇꯝꯗꯅꯤ ꯑꯔꯦꯡ ꯑꯔꯦꯡ ꯄꯨꯊꯔꯛꯂꯤꯕ꯫ ꯈ꯭ꯋꯥꯏꯗꯒꯤ ꯄꯤꯛꯄ ꯂꯩꯕꯥꯛ ꯑꯃꯅꯤ ꯀꯨꯏꯔꯥꯁꯣ ꯍꯥꯏꯔꯤꯕꯁꯤ꯫ ꯍꯟꯗꯛꯀꯤ ꯋꯥꯔꯜ ꯀꯞ ꯑꯁꯤꯗ ꯁꯔꯨꯛ ꯌꯥꯕ ꯐꯪꯂꯒꯅꯤ ꯍꯥꯏꯕꯁꯤꯗ ꯃꯈꯣꯏꯅ ꯀꯌꯥꯗ ꯍꯔꯥꯎꯖꯔꯤꯕ꯫ 2026ꯀꯤ ꯋꯥꯔꯜ ꯀꯞ ꯑꯁꯤꯗ ꯈ꯭ꯋꯥꯏꯗꯒꯤ ꯑꯄꯤꯛꯄ ꯂꯩꯕꯥꯛ ꯑꯃꯅꯤ ꯍꯥꯏꯅ ꯂꯧꯅꯔꯤꯕ ꯀꯨꯏꯔꯥꯁꯣ ꯑꯁꯤꯒꯤ ꯃꯤꯁꯤꯡꯗꯣ ꯀꯌꯥꯗ ꯌꯥꯝꯈꯤꯗ꯭ꯔꯕ, ꯁꯨꯞꯅꯒꯤ ꯃꯤꯁꯤꯡ 1,56,000 ꯂꯣꯝ ꯈꯛ꯫ ꯄꯥꯛ ꯆꯥꯎꯕꯅ ꯁ꯭ꯀ꯭ꯋꯥꯔ ꯀꯤꯂꯣꯃꯤꯇꯔ 444ꯅꯤ ꯍꯥꯏ꯫ ꯑꯉꯛꯄꯅꯤ, ꯄꯤꯛꯈ꯭ꯔꯕ ꯂꯩꯕꯥꯛ ꯑꯁꯦ ꯉꯁꯤꯗꯤ ꯀ꯭ꯋꯥꯂꯤꯐꯥꯏ ꯑꯣꯏꯗꯨꯅ ꯁꯥꯟꯅꯕ ꯂꯥꯛꯂꯒꯅꯤ꯫ ꯋꯥꯔꯜ ꯀꯞ ꯀꯔꯤꯅꯣ ꯍꯥꯏꯕꯗꯨ ꯈꯪꯗ꯭ꯔꯤꯕ ꯀꯨꯏꯔꯥꯁꯣꯅ ꯏꯍꯥꯟ ꯍꯥꯟꯅ ꯀ꯭ꯋꯥꯂꯤꯐꯥꯏ ꯑꯣꯏꯗꯨꯅ 2026ꯀꯤ ꯋꯥꯔꯜ ꯀꯞꯇ ꯁꯔꯨꯛ ꯌꯥꯕ ꯂꯥꯛꯂꯒꯅꯤ꯫ ꯇꯥꯕꯗ ꯄ꯭ꯔꯤꯊꯤꯕꯤ ꯃꯤꯄꯨꯝ ꯈꯨꯗꯤꯡꯃꯛ ꯉꯥꯏꯅꯔꯤ ꯌꯦꯡꯒꯗꯕꯒꯤ꯫ ꯃꯈꯣꯏꯒꯤ ꯃꯃꯤꯡ ꯂꯩꯔꯕ ꯄ꯭ꯂꯦꯌꯔꯁꯤꯡꯕꯨ ꯃꯈꯣꯏꯅ ꯀꯥꯎꯕ ꯂꯩꯇꯦ꯫ ꯊꯧꯅꯥ ꯐꯕ ꯋꯥꯔꯜ ꯀꯞꯀꯤ ꯆꯠꯅ ꯄꯊꯥꯞ ꯐꯪꯐꯝ ꯊꯣꯛꯄ ꯍꯛ ꯑꯗꯨ ꯐꯖꯅ ꯂꯧꯔꯕ ꯃꯇꯨꯡꯗ ꯂꯥꯛꯄ ꯍꯥꯏꯕꯁꯦ ꯃꯁꯥꯅ ꯇꯝꯖꯅꯤꯡꯉꯥꯏ ꯑꯣꯏꯔꯕꯅꯤ꯫ ꯃꯈꯣꯏꯅ ꯃꯈꯣꯏꯒꯤ ꯄ꯭ꯂꯦꯌꯔꯁꯤꯡꯅꯤ ꯍꯥꯏꯅ ꯆꯥꯎꯊꯣꯛꯆꯔꯤꯕ ꯖꯨꯅꯤꯜꯍꯣ ꯕꯥꯀꯨꯅꯥ, ꯇꯥꯍꯤꯠ ꯆꯣꯡ, ꯖꯤꯑꯔ ꯃꯥꯔꯒꯨꯂꯤꯊꯥ, ꯀꯦꯕꯤꯜ ꯐꯦꯂꯤꯗꯥ, ꯂꯤꯌꯥꯟꯗ꯭ꯔꯣ ꯕꯥꯀꯨꯅꯥ, ꯇꯥꯏꯔꯤꯛ ꯕꯣꯗꯥꯡꯅꯆꯤꯡꯕ ꯋꯥꯔꯤꯅ ꯌꯨꯝꯊꯣꯡ ꯌꯩꯈ꯭ꯔꯕꯅꯤ꯫ ꯊꯥꯖꯕ ꯍꯥꯏꯕ ꯑꯃꯗꯤ ꯂꯩ, ꯃꯁꯤꯗ ꯌꯥꯎꯗꯕ ꯁꯨꯛꯌꯥ ꯌꯥꯗꯦ꯫ ꯑꯩꯈꯣꯏꯅ ꯑꯉꯥꯡ ꯁ꯭ꯀꯨꯜꯗ ꯊꯥꯔꯤꯕ, ꯁꯥꯟꯅꯕꯨꯡꯗ ꯆꯠꯍꯜꯂꯤꯕ ꯄꯨꯝꯅꯃꯛ ꯑꯁꯥ ꯑꯃꯃꯝꯒ ꯂꯣꯏꯅꯔꯤꯕꯅꯤ꯫ ꯑꯁꯥ ꯑꯁꯤꯅꯤ ꯌꯥꯝꯅ ꯃꯔꯨ ꯑꯣꯏꯔꯤꯕꯁꯤ꯫ ꯑꯁꯥꯗꯨꯅꯤ ꯍꯧꯖꯤꯛ ꯁꯥꯟꯅꯔꯣꯏꯁꯤꯡꯗ ꯊꯝꯂꯤꯕ꯫ ꯈꯪꯗꯦ ꯀꯔꯤ ꯊꯣꯛꯂꯒꯕ, ꯑꯍꯥꯟꯕꯒ ꯑꯣꯏꯔꯦ꯫ ꯑꯗꯨꯕꯨ ꯒ꯭ꯔꯨꯞ ꯏꯗ ꯇꯥꯗꯨꯅ ꯖꯔꯃꯅꯤ, ꯑꯥꯏꯚꯣꯔꯤ ꯀꯣꯁ ꯑꯃꯁꯨꯡ ꯏꯀ꯭ꯋꯦꯗꯔꯒ ꯍꯦꯛ ꯊꯦꯡꯅꯔꯕ ꯃꯇꯨꯡꯗ ꯄꯨꯝꯅꯃꯛ ꯈꯪꯂꯒꯅꯤ꯫ ꯑꯍꯥꯟꯕ ꯍꯥꯏꯕꯁꯦ ꯌꯥꯝꯅ ꯃꯔꯨ ꯑꯣꯏ ꯍꯥꯏꯕꯁꯦ ꯃꯈꯣꯏ ꯁꯤꯠ ꯅꯥꯟꯅ ꯈꯪꯂꯒꯅꯤ꯫ ꯑꯗꯨꯅꯅꯤ ꯅꯨꯡꯉꯥꯏꯒꯗꯧꯔꯤꯕ꯫ ꯍꯧꯖꯤꯛ ꯃꯇꯥꯡ ꯑꯁꯤꯗ ꯄꯥꯎ ꯄꯥꯕ ꯂꯣꯏꯁꯤꯟꯖꯔꯤ꯫